ꯂꯝꯂꯥꯏ ꯑꯦꯁꯦꯝꯕ꯭ꯂꯤ ꯀꯣꯟꯁꯇꯤꯇ꯭ꯋꯦꯟꯁꯤ ꯑꯁꯤ ꯃꯄꯤ ꯃꯄꯥ ꯄꯥꯟꯗ꯭ꯔꯕ, ꯇꯧꯅꯤꯡ ꯇꯧꯅꯤꯡꯕꯒꯤ ꯃꯑꯣꯡꯗ ꯀꯅꯥꯁꯨ ꯈꯪꯂꯣꯏ, ꯀꯅꯥꯅꯁꯨ ꯀꯔꯤꯁꯨ ꯍꯥꯏꯔꯛꯂꯣꯏ ꯍꯥꯏꯕꯒꯤ ꯃꯇꯥꯒꯨꯝ ꯉꯁꯤ ꯑꯌꯨꯛ ꯑꯉꯟꯕꯗꯒꯤ ꯍꯧꯅ ꯏꯝꯐꯥꯜ ꯎꯈ꯭ꯔꯨꯜ ꯂꯝꯕꯤ ꯅꯦꯁꯅꯦꯜ ꯍꯥꯏꯋꯦ 102Aꯒꯤ ꯁꯔꯨꯛ ꯑꯃꯁꯨ ꯑꯣꯏꯔꯤꯕ ꯌꯥꯏꯉꯪꯄꯣꯛꯄꯤꯗꯒꯤ ꯂꯝꯂꯥꯏ ꯐꯥꯎꯕꯒꯤ ꯃꯅꯨꯡꯗ ꯂꯩꯕ ꯂꯝꯕꯤꯒꯤ ꯄꯣꯠꯍꯣꯜꯁꯤꯡ ꯅꯣꯡꯃꯔꯛꯇ ꯀꯣꯏꯂꯥꯁꯅ ꯃꯦꯟꯕꯒꯤ ꯊꯕꯛ ꯆꯠꯊꯈ꯭ꯔꯦ ꯍꯥꯏꯔꯤ꯫ ꯑꯁꯨꯛ ꯀꯨꯏꯅ ꯅꯨꯡꯁꯥ ꯁꯥꯕ ꯃꯇꯝ ꯑꯁꯤꯗꯗꯤ ꯃꯔꯤ ꯂꯩꯅꯕꯁꯤꯡꯅ ꯂꯝꯕꯤ ꯑꯁꯤ ꯁꯦꯝꯕꯤꯗ꯭ꯔꯒ ꯅꯣꯡ ꯇꯥꯗꯨꯅ ꯄꯣꯠꯍꯣꯜꯁꯤꯡ ꯑꯁꯤꯗ ꯏꯁꯤꯡ ꯂꯩꯔꯕ ꯃꯇꯝ ꯑꯁꯤꯗ ꯕ꯭ꯂꯦꯛ ꯇꯣꯞꯄꯤꯡ ꯇꯧꯕꯒꯤ ꯊꯕꯛ ꯆꯠꯊꯔꯛꯄ ꯑꯁꯤꯗꯤ ꯀ꯭ꯋꯥꯂꯤꯇꯤ ꯃꯦꯟꯇꯦꯟ ꯇꯧꯕꯗꯤ ꯂꯥꯏꯔꯗꯅ ꯂꯝꯕꯤ ꯁꯦꯝꯂꯝꯂꯕꯅꯤ ꯍꯥꯏꯕ ꯌꯥꯅꯕ ꯇꯧꯔꯕ꯭ꯔꯥ ꯍꯥꯏꯕꯒꯤ ꯑꯆꯧꯕ ꯋꯥꯍꯪ ꯑꯃꯗꯤ ꯑꯣꯏꯔꯤ꯫ ꯉꯁꯤ ꯁꯦꯝꯂꯝꯂꯤꯕ ꯂꯝꯕꯤ ꯑꯁꯤ ꯅꯨꯃꯤꯠ ꯀꯌꯥꯅꯤꯒꯤ ꯈꯨꯠꯁꯦꯝꯅꯣ ꯍꯥꯏꯕ ꯑꯆꯧꯕ ꯋꯥꯍꯪ ꯑꯃꯒ ꯂꯣꯏꯅꯅ ꯏꯁꯤꯡ ꯃꯔꯛꯇ ꯕ꯭ꯂꯦꯛ ꯇꯣꯞꯄꯤꯡ ꯇꯧꯗꯨꯅ ꯂꯝꯕꯤ ꯁꯦꯝꯕ ꯑꯗꯨ ꯎꯕꯗꯒꯤ ꯅꯣꯉꯥꯗꯥꯗꯒꯤ ꯃꯐꯝ ꯈꯔꯗꯗꯤ ꯅꯣꯡ ꯃꯔꯛꯇ ꯀꯣꯏꯂꯥꯁ ꯊꯥꯕ ꯌꯥꯔꯣꯏ ꯍꯥꯏꯅ ꯊꯤꯡꯖꯤꯟꯈ꯭ꯔꯦ꯫ ꯃꯐꯝ ꯑꯗꯨꯗ ꯂꯝꯕꯤ ꯁꯦꯝꯂꯝꯕ ꯃꯤꯑꯣꯏꯁꯤꯡꯅ ꯑꯇꯣꯞꯄ ꯃꯐꯝ ꯈꯔꯗ ꯑꯃꯨꯛ ꯆꯠꯊꯣꯛꯇꯨꯅ ꯃꯈꯥ ꯇꯥꯅ ꯂꯝꯕꯤ ꯁꯦꯝꯕꯒꯤ ꯊꯕꯛ ꯃꯈꯥ ꯆꯠꯊꯔꯤ ꯍꯥꯏꯔꯤ꯫